ꯃꯃꯤ ꯇꯤꯚꯤꯅ ꯆꯌꯣꯜꯒꯤ ꯑꯣꯏꯅ ꯁꯟꯗꯣꯛꯆꯕ ꯊꯕꯛꯀꯤ ꯄꯥꯎ ꯊꯣꯏꯍꯨꯏꯗ꯭ꯔꯣꯝꯅ ꯄꯤꯖꯔꯤ꯫ ꯑꯍꯥꯟꯕꯗ, Directorate of Youth Affairs and Sport, Government of ꯃꯅꯤꯄꯨꯔꯗꯒꯤ ꯊꯥꯗꯣꯔꯛꯄ ꯆꯦꯔꯣꯜ ꯑꯃꯅ ꯗꯥꯏꯔꯦꯛꯇꯣꯔꯦꯠ ꯑꯁꯤꯒꯤ ꯑꯍꯥꯡꯕ ꯐꯝ ꯈꯔ ꯂꯧꯅꯕꯒꯤꯗꯃꯛ ꯑꯦꯄ꯭ꯂꯤꯀꯦꯁꯟ ꯊꯥꯖꯤꯜꯂꯛꯅꯕ ꯈꯪꯍꯜꯂꯛꯂꯤ꯫ Directorate of Youth Affairs and Sportꯅ ꯊꯥꯗꯣꯔꯛꯄ ꯆꯦꯔꯣꯜ ꯑꯗꯨꯒꯤ ꯃꯇꯨꯡ ꯏꯟꯅ, ꯇꯃꯦꯡꯂꯣꯡ, ꯁꯦꯅꯥꯄꯇꯤ ꯑꯃꯁꯨꯡ ꯖꯤꯔꯤꯕꯥꯝ ꯗꯤꯁꯇ꯭ꯔꯤꯛꯀꯤ ꯑꯣꯏꯅ ꯕꯦꯗꯃꯤꯟꯇꯟ ꯃꯁꯥꯟꯅꯒꯤ ꯃꯦꯟꯇꯔ ꯑꯃꯃꯝ ꯂꯧꯒꯅꯤ꯫ ꯇꯦꯡꯅꯧꯄꯜ ꯗꯤꯁꯇ꯭ꯔꯤꯛꯀꯤ ꯑꯣꯏꯅ ꯐꯨꯠꯕꯣꯜ ꯃꯁꯥꯟꯅꯒꯤ ꯃꯦꯟꯇꯔ ꯑꯃ ꯂꯧꯒꯅꯤ ꯍꯥꯏꯔꯤ꯫ ꯄꯣꯁꯠꯁꯤꯡ ꯑꯁꯤ ꯑꯦꯄ꯭ꯂꯥꯏ ꯇꯧꯕ ꯌꯥꯕꯒꯤ ꯃꯍꯩꯒꯤ ꯊꯥꯛꯅ ꯀꯦꯟꯗꯤꯗꯦꯠ ꯑꯗꯨ ꯏꯟꯗꯤꯌꯥꯒꯤ ꯇꯤꯝꯗ ꯔꯤꯄ꯭ꯔꯖꯦꯟꯠ ꯇꯧꯗꯨꯅ NSF ꯅꯠꯇ꯭ꯔꯒ ꯁꯛꯈꯪꯂꯕ ꯖꯥꯇꯤꯒꯤ ꯊꯥꯛꯇ ꯄꯥꯡꯊꯣꯛꯄ ꯇꯣꯔꯅꯥꯃꯦꯟꯠ ꯑꯃꯗ ꯁꯥꯟꯅꯔꯨꯔꯕ ꯃꯤꯑꯣꯏ ꯑꯣꯏꯕꯇ ꯅꯠꯇꯅ, ꯈꯦꯂꯣ ꯏꯟꯗꯤꯌꯟ ꯒꯦꯝꯁ ꯅꯠꯇ꯭ꯔꯒ NSFꯅ ꯁꯛꯈꯪꯂꯕ ꯁꯦꯅꯤꯌꯔ ꯅꯦꯁꯅꯦꯜ ꯆꯦꯝꯄꯤꯌꯟꯁꯤꯞꯇ ꯃꯦꯗꯜ ꯂꯧꯔꯛꯄ ꯅꯠꯇ꯭ꯔꯒ ꯅꯦꯁꯅꯦꯜ AIU ꯆꯦꯝꯄꯤꯌꯟꯁꯤꯞꯇ ꯏꯟꯗꯤꯌꯥ ꯇꯤꯝꯒꯤ ꯃꯦꯗꯜ ꯋꯤꯅꯔ ꯑꯣꯏꯒꯗꯕꯅꯤ꯫ ꯄꯣꯁꯠꯁꯤꯡ ꯑꯁꯤꯒꯤ ꯊꯥꯒꯤ ꯇꯣꯂꯣꯞꯅ ꯂꯨꯄꯥ 20,000ꯗꯒꯤ ꯍꯧꯔꯒ ꯂꯨꯄꯥ 25,000 ꯐꯥꯎꯕꯗ ꯑꯣꯏꯒꯅꯤ꯫ ꯐꯣꯔꯝ ꯊꯥꯖꯤꯟꯕꯒꯤ ꯑꯔꯣꯏꯕ ꯃꯇꯝꯅ ꯂꯥꯛꯂꯤꯕ ꯇꯥꯡ 17ꯅꯤ ꯍꯥꯏꯔꯤ꯫ ꯅꯥꯀꯜ ꯑꯃꯔꯣꯝꯗ, ꯏꯟꯗꯤꯌꯟ ꯑꯥꯔꯃꯤꯒꯤ ꯅꯔꯁꯤꯡ ꯑꯦꯁꯤꯁꯇꯦꯟꯠ NAꯒꯤ ꯐꯨꯜ ꯇꯥꯏꯝ ꯔꯤꯀ꯭ꯔꯨꯠꯃꯦꯟꯠ 2022ꯗ ꯑꯦꯄ꯭ꯂꯥꯏ ꯇꯧꯅꯤꯡꯕꯁꯤꯡꯅ ꯑꯦꯄ꯭ꯂꯤꯀꯦꯁꯟ ꯊꯥꯖꯤꯜꯂꯛꯅꯕ ꯈꯪꯍꯜꯂꯛꯂꯤ꯫ ꯄꯣꯁꯠꯁꯤꯡ ꯑꯁꯤ ꯑꯦꯄ꯭ꯂꯥꯏ ꯇꯧꯕ ꯌꯥꯕꯒꯤ ꯆꯍꯤꯅ ꯌꯥꯝꯗ꯭ꯔꯕꯗ 17, ꯌꯥꯝꯂꯕꯗ 25 ꯐꯥꯎꯕꯒꯤ ꯃꯅꯨꯡꯗ ꯂꯩꯕ ꯑꯣꯏꯒꯗꯕꯅꯤ꯫ ꯃꯍꯩꯒꯤ ꯊꯥꯛꯅ ꯁꯥꯏꯟꯁ ꯁ꯭ꯇ꯭ꯔꯤꯝꯗ ꯀ꯭ꯂꯥꯁ 12 ꯄꯥꯁ ꯇꯧꯕꯒ ꯂꯣꯏꯅꯅ ꯌꯥꯝꯗ꯭ꯔꯕꯗ ꯆꯥꯗ 50ꯒꯤ ꯃꯥꯔꯛ ꯐꯪꯕ ꯑꯣꯏꯒꯗꯕꯅꯤ꯫ ꯃꯁꯥꯒꯤ ꯑꯋꯥꯡꯕꯅ ꯌꯥꯝꯗ꯭ꯔꯕꯗ ꯁꯦꯟꯇꯤꯃꯤꯇꯔ 158 ꯑꯣꯏꯒꯗꯕꯅꯤ꯫ ꯃꯊꯛꯇ ꯄꯟꯖꯈꯤꯕ ꯐꯝꯁꯤꯡ ꯑꯁꯤ ꯑꯦꯄ꯭ꯂꯥꯏ ꯇꯧꯕꯤꯅꯤꯡꯕꯁꯤꯡꯅ ꯑꯀꯨꯞꯄ ꯃꯔꯣꯜ ꯈꯪꯕꯤꯅꯕꯒꯤꯗꯃꯛ ꯐꯣꯟ ꯅꯝꯕꯔ 9615685666ꯇ ꯀꯟꯇꯦꯛ ꯇꯧꯕꯤꯗꯨꯅ ꯈꯪꯕꯤꯕ ꯌꯥꯒꯅꯤ꯫ Directorate of Art and Culture, Government of ꯃꯅꯤꯄꯨꯔꯒꯤ ꯃꯈꯥꯗ ꯂꯩꯕ Manipur State Film and Television Instituteꯀꯤ ꯐꯝ ꯈꯔ ꯂꯧꯅꯕꯒꯤꯗꯃꯛꯇ ꯑꯦꯄ꯭ꯂꯤꯀꯦꯁꯟ ꯊꯥꯖꯤꯜꯂꯛꯅꯅꯕ ꯗꯥꯏꯔꯦꯛꯇꯣꯔꯦꯠ ꯑꯁꯤꯅ ꯈꯪꯍꯜꯂꯛꯂꯤ꯫ ꯐꯝꯁꯤꯡ ꯑꯗꯨꯗꯤ Associate Professor Cinematography, Associate Professor Documentary, Associate Professor Editing, Associate Professor Sound Recording and Design, Associate Professor Direction, Assistant Professor Editing, Assistant Professor Producing, Assistant Professor Sound Recording and Design, Demonstrator Cinematography, Production Controller, Project Coordination Officer, Technical Assistant Camera, Technical Assistant Direction, Technical Assistant Editing ꯑꯃꯁꯨꯡ Technical Assistant Sound Recording and Designꯅꯤ꯫ ꯃꯊꯛꯇ ꯄꯟꯖꯈꯤꯕ ꯐꯝ ꯑꯁꯤꯒꯤ ꯑꯀꯨꯞꯄ ꯃꯔꯣꯜ Directorate of Art and Cultureꯒꯤ ꯑꯣꯐꯤꯁꯇꯒꯤ ꯈꯪꯕꯤꯕ ꯌꯥꯒꯅꯤ꯫ ꯃꯇꯥꯡ ꯁ꯭ꯋꯥꯏꯗ ꯃꯃꯤ ꯇꯤꯚꯤꯅ ꯆꯌꯣꯜꯒꯤ ꯑꯣꯏꯅ ꯁꯟꯗꯣꯛꯆꯕ ꯊꯕꯛꯀꯤ ꯄꯥꯎ ꯂꯣꯏꯖꯔꯦ꯫ ꯊꯣꯏ ꯍꯨꯏꯗ꯭ꯔꯣꯝꯅ ꯑꯃꯨꯛ ꯍꯟꯅ ꯈꯨꯔꯨꯝꯖꯔꯤ꯫